ꯖꯤꯔꯤꯕꯥꯝꯗꯒꯤ ꯀꯨꯀꯤ ꯂꯥꯜꯍꯧꯕꯁꯤꯡꯅ ꯐꯥꯗꯨꯅ ꯄꯨꯈꯤꯕ ꯇꯔꯨꯛꯀꯤ ꯃꯅꯨꯡꯗ ꯑꯍꯨꯝ ꯖꯤꯔꯤꯃꯨꯛꯇꯒꯤ ꯁꯤꯅ ꯐꯪꯂꯦ꯫ ꯊꯥ ꯑꯁꯤꯒꯤ 18ꯗ ꯀꯨꯀꯤ ꯃꯤꯂꯤꯇꯦꯟꯠꯁꯤꯡꯅ ꯖꯤꯔꯤꯕꯥꯝꯒꯤ ꯕꯣꯔꯣꯕꯦꯀ꯭ꯔꯥꯗꯒꯤ ꯐꯥꯗꯨꯅ ꯄꯨꯈꯤꯕ ꯑꯉꯥꯡ ꯌꯥꯎꯅ ꯃꯤꯑꯣꯏ 6 ꯑꯗꯨꯒꯤ ꯃꯅꯨꯡꯗ ꯑꯍꯨꯝ ꯑꯃꯗꯤ ꯉꯁꯤ ꯅꯨꯃꯤꯗꯥꯡ ꯋꯥꯏꯔꯝ ꯁꯤꯅ ꯖꯤꯔꯤ ꯇꯨꯔꯦꯜꯗꯒꯤ ꯐꯪꯈ꯭ꯔꯦ꯫ ꯊꯧꯗꯣꯛ ꯑꯗꯨꯒ ꯃꯔꯤ ꯂꯩꯅꯅ ꯉꯁꯤ ꯅꯨꯃꯤꯗꯥꯡ ꯑꯊꯨꯕꯗ ꯀꯦꯕꯤꯅꯦꯠ ꯃꯤꯐꯝ ꯄꯥꯡꯊꯣꯛꯇꯨꯅ ꯑꯀꯟꯕ ꯃꯑꯣꯡꯗ ꯀꯟꯗꯦꯝ ꯇꯧꯈ꯭ꯔꯦ꯫ ꯂꯣꯏꯅꯅ ꯅꯨꯄꯤ ꯑꯉꯥꯡꯗ ꯆꯠꯊꯕ, ꯀ꯭ꯔꯥꯏꯝꯗ ꯆꯦꯟꯅꯕ ꯄꯨꯠꯂꯨꯞ ꯑꯃꯗꯤ ꯃꯈꯣꯏꯒ ꯆꯠꯃꯤꯟꯅꯔꯤꯕ ꯑꯣꯔꯒꯅꯥꯏꯖꯦꯁꯟ ꯈꯨꯗꯤꯡꯃꯛ ꯑꯥꯏꯟꯅ ꯌꯥꯗꯕ ꯑꯣꯔꯒꯅꯥꯏꯖꯦꯁꯟ ꯑꯃ ꯑꯣꯏꯅ ꯂꯥꯎꯊꯣꯛꯅꯕ ꯑꯃꯁꯨꯡ ꯑꯦꯛꯁꯟ ꯂꯧꯅꯕ ꯀꯦꯕꯤꯅꯦꯠꯅ ꯋꯥꯔꯦꯞ ꯂꯧꯗꯨꯅ ꯃꯗꯨꯕꯨ ꯊꯕꯛ ꯑꯣꯏꯅ ꯄꯥꯡꯊꯣꯛꯅꯕ ꯁꯦꯟꯇ꯭ꯔꯦꯜ ꯒꯚꯔꯟꯃꯦꯟꯠꯇ ꯔꯤꯀꯃꯦꯟꯗ ꯇꯧꯈ꯭ꯔꯦ ꯍꯥꯏꯔꯤ꯫ ꯐ꯭ꯔꯦꯁꯅ ꯐꯪꯕ ꯄꯥꯎꯒꯤ ꯃꯇꯨꯡ ꯏꯟꯅꯗꯤ ꯊꯥ ꯑꯁꯤꯒꯤ 18ꯗ ꯀꯨꯀꯤ ꯃꯤꯂꯤꯇꯦꯟꯠꯁꯤꯡꯅ ꯐꯥꯗꯨꯅ ꯄꯨꯈꯤꯕ ꯃꯤꯑꯣꯏ 6 ꯑꯗꯨꯒꯤ ꯃꯅꯨꯡꯗ ꯑꯉꯥꯡ 2 ꯑꯃꯗꯤ ꯅꯨꯄꯤ ꯑꯃꯒꯤ ꯑꯁꯤꯕ ꯍꯛꯆꯥꯡ ꯑꯗꯨ ꯉꯁꯤ ꯅꯨꯃꯤꯗꯥꯡ ꯋꯥꯏꯔꯝ ꯖꯤꯔꯤ ꯇꯨꯔꯦꯜꯗꯒꯤ ꯐꯪꯈꯤꯕꯅꯤ꯫ ꯑꯁꯤꯕ ꯍꯛꯆꯥꯡꯁꯤꯡ ꯑꯗꯨ ꯑꯁꯥꯝ ꯔꯥꯏꯐꯜꯁꯅ ꯄꯣꯁꯠ ꯃꯣꯔꯇꯦꯝꯒꯤꯗꯃꯛ ꯖꯤꯔꯤ ꯇꯨꯔꯦꯜꯗꯒꯤ ꯂꯧꯈꯠꯂꯒ ꯁꯤꯜꯆꯔ ꯃꯦꯗꯤꯀꯦꯜ ꯑꯦꯟꯗ ꯍꯣꯁꯄꯤꯇꯥꯜꯒꯤ ꯃꯣꯔꯒꯇ ꯄꯨꯔꯛꯇꯨꯅ ꯊꯝꯈ꯭ꯔꯦ꯫ ꯖꯤꯔꯤ ꯄꯨꯂꯤꯁꯀꯤ ꯇꯤꯝ ꯑꯃꯁꯨ ꯁꯤꯜꯆꯔꯒꯤ ꯃꯣꯔꯒꯇ ꯆꯠꯇꯨꯅ ꯑꯁꯤꯕꯁꯤꯡ ꯑꯗꯨ ꯀꯟꯐꯥꯔꯝ ꯇꯧꯈ꯭ꯔꯦ ꯍꯥꯏꯔꯤ꯫ ꯑꯣꯐꯤꯁꯤꯌꯦꯜ ꯁꯣꯔꯁ ꯑꯃꯅ ꯍꯥꯏꯔꯤꯕꯅ ꯑꯁꯤꯕ ꯍꯛꯆꯥꯡ ꯑꯍꯨꯝ ꯑꯗꯨ ꯖꯤꯔꯤ ꯇꯨꯔꯦꯜꯗ ꯇꯥꯎꯊꯔꯛꯂꯦ ꯍꯥꯏꯕꯒꯤ ꯄꯥꯎ ꯑꯃ ꯐꯪꯕꯗꯒꯤ ꯑꯁꯥꯝ ꯔꯥꯏꯐꯜꯁꯀꯤ ꯇꯤꯝ ꯑꯃ ꯂꯥꯛꯇꯨꯅ ꯌꯦꯡꯁꯤꯜꯂꯛꯈꯤ꯫ ꯑꯁꯤꯕ ꯍꯛꯆꯥꯡꯁꯤꯡ ꯑꯗꯨ ꯖꯤꯔꯤ ꯇꯨꯔꯦꯜ ꯑꯃꯁꯨꯡ ꯕꯔꯥꯛ ꯇꯨꯔꯦꯜ ꯑꯅꯤꯒꯤ ꯇꯥꯏꯅꯐꯝ ꯑꯣꯏꯔꯤꯕ ꯖꯤꯔꯤꯃꯨꯛꯀꯤ ꯖꯒꯥꯗꯒꯤ ꯐꯪꯈꯤꯕꯅꯤ꯫ ꯑꯃꯔꯣꯝꯗ ꯊꯧꯗꯣꯛ ꯑꯗꯨꯒ ꯃꯔꯤ ꯂꯩꯅꯅ ꯉꯁꯤ ꯅꯨꯃꯤꯗꯥꯡ ꯆꯤꯐ ꯃꯤꯅꯤꯁꯇꯔ ꯑꯦꯟ ꯕꯤꯔꯦꯟꯅ ꯆꯦꯌꯔ ꯂꯧꯗꯨꯅ ꯏꯃꯥꯔꯖꯦꯟꯁꯤ ꯀꯦꯕꯤꯅꯦꯠ ꯃꯤꯐꯝ ꯑꯃ ꯄꯥꯡꯊꯣꯛꯇꯨꯅ ꯊꯧꯑꯣꯡ ꯑꯗꯨꯕꯨ ꯑꯀꯟꯕ ꯃꯑꯣꯡꯗ ꯀꯟꯗꯦꯝ ꯇꯧꯈ꯭ꯔꯦ꯫ ꯀꯦꯕꯤꯅꯦꯠ ꯃꯤꯐꯝ ꯑꯗꯨꯅ ꯅꯨꯄꯤ ꯑꯉꯥꯡꯗ ꯆꯠꯊꯕ ꯃꯈꯜ ꯈꯨꯗꯤꯡꯃꯛꯀꯤ ꯀ꯭ꯔꯥꯏꯝꯁꯤꯡ ꯀꯟꯗꯦꯝ ꯇꯧꯕ ꯌꯥꯎꯅ ꯃꯁꯤꯗ ꯆꯦꯟꯅꯕ ꯑꯣꯔꯒꯅꯥꯏꯖꯦꯁꯟ ꯑꯃꯁꯨꯡ ꯃꯈꯣꯏꯒ ꯆꯠꯃꯤꯟꯅꯔꯤꯕ ꯂꯨꯞ ꯈꯨꯗꯤꯡꯃꯛ ꯑꯥꯎꯠꯂꯣ ꯑꯣꯔꯒꯅꯥꯏꯖꯦꯁꯟ ꯑꯃ ꯂꯥꯎꯊꯣꯛꯅꯕ ꯋꯥꯔꯦꯞ ꯂꯧꯕꯒ ꯂꯣꯏꯅꯅ ꯊꯕꯛꯇ ꯑꯣꯟꯊꯣꯛꯅꯕ ꯁꯦꯟꯇ꯭ꯔꯦꯜ ꯒꯚꯔꯟꯃꯦꯟꯠꯇ ꯔꯤꯀꯃꯦꯟꯗ ꯇꯧꯈ꯭ꯔꯦ ꯍꯥꯏꯔꯤ꯫ ꯖꯤꯔꯤꯃꯨꯛꯇꯒꯤ ꯑꯁꯥꯝ ꯔꯥꯏꯐꯜꯁꯅ ꯑꯁꯤꯕ ꯍꯛꯆꯥꯡ ꯑꯍꯨꯝ ꯑꯗꯨ ꯁꯤꯜꯆꯔ ꯃꯦꯗꯤꯀꯦꯜ ꯀꯣꯂꯦꯖ ꯑꯦꯟꯗ ꯔꯤꯁꯔꯆ ꯍꯣꯁꯄꯤꯇꯥꯜꯒꯤ ꯃꯣꯔꯒꯇ ꯊꯝꯈ꯭ꯔꯦ ꯍꯥꯏꯕꯒꯤ ꯄꯥꯎ ꯐꯪꯕꯗꯒꯤ ꯖꯤꯔꯤꯕꯥꯝ ꯄꯨꯂꯤꯁꯀꯤ ꯇꯤꯝ ꯑꯃ ꯆꯠꯇꯨꯅ ꯌꯦꯡꯁꯤꯟꯈ꯭ꯔꯦ꯫ ꯏꯃꯨꯡ ꯃꯅꯨꯡꯒꯤ ꯃꯥꯏꯀꯩꯗꯒꯤ ꯂꯩꯈꯤꯗ꯭ꯔꯕꯁꯤꯡ ꯑꯗꯨꯒꯤ ꯍꯧꯖꯤꯛꯃꯛꯀꯤ ꯑꯣꯏꯅ ꯑꯥꯏꯗꯦꯟꯇꯤꯐꯥꯏ ꯇꯧꯗ꯭ꯔꯕꯁꯨ ꯃꯈꯣꯏꯁꯤꯡ ꯑꯗꯨ ꯀꯨꯀꯤ ꯂꯥꯜꯍꯧꯕꯁꯤꯡꯅ ꯐꯥꯗꯨꯅ ꯄꯨꯈꯤꯕ ꯃꯤꯑꯣꯏꯁꯤꯡꯅꯤ ꯍꯥꯏꯕꯗꯨ ꯃꯈꯣꯏꯅ ꯆꯤꯔꯣꯜ ꯑꯗꯨꯗꯒꯤ ꯀꯟꯐꯥꯔꯝ ꯇꯧꯔꯦ ꯍꯥꯏꯔꯤ꯫ ꯃꯣꯔꯒꯇ ꯂꯩꯔꯤꯕ ꯑꯉꯥꯡ 2 ꯑꯗꯨꯒꯤ ꯃꯅꯨꯡꯗ ꯑꯃꯗꯤ ꯆꯍꯤ ꯅꯧꯔꯤꯕ ꯊꯥ 9 ꯂꯣꯝꯇ ꯉꯥꯏꯔꯤꯕ ꯑꯉꯥꯡ ꯑꯗꯨꯅꯤ꯫ ꯎꯇꯨꯞꯀꯨꯝꯕ ꯑꯀꯟꯕ ꯄꯣꯠꯁꯛ ꯑꯃꯅ ꯊꯣꯝꯂꯒ ꯍꯥꯠꯄ ꯑꯣꯏꯒꯅꯤ ꯍꯥꯏꯅ ꯊꯥꯖꯕ ꯂꯩ꯫ ꯀꯣꯛꯀꯤ ꯁꯔꯨꯛꯀꯤ ꯇꯪꯈꯥꯏ ꯑꯃ ꯂꯧꯕ ꯌꯥꯗꯅ ꯀꯥꯏꯔꯦ, ꯑꯗꯨꯒ ꯑꯇꯣꯞꯄ ꯅꯨꯄꯤꯃꯆꯥ ꯑꯃꯅ ꯃꯁꯥꯗ ꯊꯣꯡꯈꯤꯕ ꯐꯤꯔꯣꯜ ꯑꯃꯠꯇ ꯌꯥꯎꯔꯝꯗ꯭ꯔꯦ꯫ ꯇꯝꯊꯤꯅ ꯑꯣꯠ ꯅꯩꯔꯕ ꯃꯇꯨꯡꯗ ꯍꯥꯠꯄ ꯑꯣꯏꯒꯅꯤ ꯍꯥꯏꯅ ꯆꯤꯡꯅꯕ ꯂꯩꯔꯤ ꯍꯥꯏꯔꯤ꯫ ꯆꯤꯐ ꯃꯤꯅꯤꯁꯇꯔꯗ ꯃꯤꯑꯣꯏ 6 ꯇꯦꯛꯇ ꯀꯥꯏꯗꯅ ꯊꯥꯗꯣꯛꯅꯕ ꯃꯇꯝ ꯑꯃ ꯍꯥꯏꯌꯨ ꯍꯥꯏꯔꯨꯕꯗ ꯑꯩꯗꯤ ꯂꯥꯏꯁꯨ ꯅꯠꯇꯦ, ꯀꯃꯥꯏꯅ ꯉꯝꯒꯗꯧꯔꯤꯕꯅꯣ ꯍꯥꯏꯅ ꯄꯥꯎꯈꯨꯝ ꯄꯤꯔꯛꯂꯦ ꯍꯥꯏꯅ ꯏꯕꯦꯟꯅꯥꯎꯕꯤꯅ ꯐꯣꯡꯗꯣꯛꯈ꯭ꯔꯦ꯫ ꯀꯨꯝꯖꯥ 2019ꯒꯤ ꯃꯦ 3ꯗꯒꯤ ꯉꯁꯤ ꯐꯥꯎꯕ ꯀꯨꯀꯤ ꯃꯤꯂꯤꯇꯦꯟꯠꯁꯤꯡꯅ ꯂꯦꯞꯄ ꯂꯩꯇꯅ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯕ ꯆꯠꯊꯔꯛꯄꯗ ꯅꯠꯇꯅ ꯀꯨꯀꯤ ꯑꯃꯗꯤ ꯃꯥꯔ ꯃꯤꯂꯤꯇꯦꯟꯠꯁꯤꯡꯅ ꯐꯥꯖꯤꯟꯗꯨꯅ ꯊꯝꯂꯤꯕ ꯖꯤꯔꯤꯕꯥꯝꯗꯒꯤ ꯅꯨꯄꯤ 3 ꯑꯃꯗꯤ ꯑꯉꯥꯡ 3 ꯑꯗꯨꯕꯨ ꯇꯦꯛꯇ ꯀꯥꯏꯗꯅ ꯊꯥꯗꯣꯛꯄꯤꯅꯕ ꯃꯇꯝ ꯑꯃꯠꯇ ꯄꯤꯕꯤꯌꯨ ꯍꯥꯏꯅ ꯃꯅꯤꯄꯨꯔꯒꯤꯗ ꯕꯤꯖꯦꯄꯤꯅ ꯂꯨꯆꯤꯡꯕ ꯂꯩꯉꯥꯛ ꯑꯁꯤꯒꯤ ꯆꯤꯐ ꯃꯤꯅꯤꯁꯇꯔ ꯑꯣꯏꯔꯤꯕ ꯅꯣꯡꯊꯣꯝꯕꯝ ꯕꯤꯔꯦꯟꯗ ꯍꯥꯏꯖꯔꯨꯕꯗ ꯆꯤꯐ ꯃꯤꯅꯤꯁꯇꯔꯅ ꯃꯍꯥꯛꯇꯤ ꯑꯩꯗꯤ ꯂꯥꯏꯁꯨ ꯅꯠꯇꯦ, ꯀꯃꯥꯏꯅ ꯉꯝꯗꯣꯏꯅꯣ ꯍꯥꯏꯅ ꯄꯥꯎꯈꯨꯝ ꯄꯤꯔꯛꯂꯦ ꯍꯥꯏꯔꯤ꯫ ꯀꯨꯀꯤ ꯑꯃꯗꯤ ꯃꯥꯔ ꯃꯤꯂꯤꯇꯦꯟꯠꯁꯤꯡꯅ ꯐꯥꯖꯤꯟꯗꯨꯅ ꯊꯝꯂꯤꯕ ꯖꯤꯔꯤꯕꯥꯝꯗꯒꯤ ꯌꯨꯔꯦꯝꯕꯝ ꯔꯤꯅꯥ ꯗꯦꯕꯤ ꯆꯍꯤ 60ꯒꯤ ꯃꯆꯥꯅꯨꯄꯤ ꯌꯥꯏꯃ ꯅꯤꯡꯊꯧꯖꯝ ꯑꯣꯡꯕꯤ ꯑꯕꯦꯅꯥꯎꯕꯤ ꯗꯦꯕꯤ ꯌꯥꯎꯅ ꯉꯔꯥꯡ ꯖꯤꯔꯤꯕꯥꯝ ꯁ꯭ꯇꯨꯗꯦꯟꯠ ꯐꯣꯔꯝꯅ ꯆꯤꯐ ꯃꯤꯅꯤꯁꯇꯔ ꯑꯦꯟ ꯕꯤꯔꯦꯟ ꯎꯅꯔꯨꯕꯗ ꯆꯤꯐ ꯃꯤꯅꯤꯁꯇꯔꯅ ꯋꯥꯐꯝ ꯑꯁꯤ ꯊꯝꯂꯛꯈꯤꯕꯅꯤ ꯍꯥꯏꯅ ꯏꯕꯦꯟꯅꯥꯎꯕꯤꯅ ꯄꯦꯟꯗꯕ ꯐꯣꯡꯗꯣꯛꯈꯤ꯫ ꯀꯨꯀꯤ ꯑꯃꯗꯤ ꯃꯥꯔ ꯃꯤꯂꯤꯇꯦꯟꯠꯁꯤꯡꯅ ꯐꯥꯖꯤꯟꯗꯨꯅ ꯊꯝꯂꯤꯕ ꯃꯤꯑꯣꯏ 6 ꯇꯦꯛꯇ ꯀꯥꯏꯗꯅ ꯊꯥꯗꯣꯛꯄꯤꯔꯛꯅꯕ ꯉꯔꯥꯡ ꯅꯨꯃꯤꯗꯥꯡ ꯍꯩꯔꯣꯛ ꯑꯄꯨꯟꯕ ꯀ꯭ꯂꯕ ꯑꯃꯁꯨꯡ ꯍꯩꯔꯣꯛ ꯑꯄꯨꯟꯕ ꯃꯩꯔꯥ ꯄꯥꯏꯕꯤꯒ ꯄꯨꯟꯅ ꯁꯤꯜꯂꯒ ꯍꯩꯔꯣꯛꯇ ꯆꯠꯊꯈꯤꯕ ꯃꯩꯔꯥꯒꯤ ꯔꯦꯂꯤ ꯑꯗꯨ ꯏꯕꯦꯟꯅꯥꯎꯕꯤꯁꯨ ꯁꯔꯨꯛ ꯌꯥꯈꯤꯕꯒ ꯂꯣꯏꯅꯅ ꯃꯍꯥꯛꯅ ꯉꯔꯥꯡ ꯅꯨꯡꯊꯤꯜ ꯆꯤꯐ ꯃꯤꯅꯤꯁꯇꯔ ꯎꯅꯔꯨꯕꯒꯤ ꯄꯥꯎꯗꯝ ꯑꯗꯨ ꯄꯥꯎꯃꯤꯁꯤꯡꯗ ꯐꯣꯡꯗꯣꯛꯈꯤ꯫ ꯅꯤꯡꯊꯧꯖꯝ ꯑꯣꯡꯕꯤ ꯏꯕꯦꯟꯅꯥꯎꯕꯤ ꯗꯦꯕꯤ ꯖꯤꯔꯤꯕꯥꯝꯗꯒꯤ ꯍꯧꯖꯤꯛ ꯚꯤꯛꯇꯤꯝ ꯑꯣꯏꯔꯤꯕꯤ ꯌꯨꯔꯦꯝꯕꯝ ꯔꯥꯅꯤ ꯗꯦꯕꯤꯒꯤ ꯆꯍꯤ ꯔꯥꯅꯤ ꯗꯦꯕꯤꯒꯤ ꯃꯆꯥ 5ꯒꯤ ꯃꯅꯨꯡꯗ 3 ꯁꯨꯕꯅꯤ꯫ ꯃꯍꯥꯛ ꯍꯩꯔꯣꯛꯇ ꯃꯌꯨꯝ ꯄꯥꯟꯗꯨꯅ ꯂꯩꯕꯅꯤ꯫ ꯏꯕꯦꯟꯅꯥꯎꯕꯤꯅ ꯃꯈꯥ ꯇꯥꯅ ꯍꯥꯏ ꯖꯤꯔꯤꯕꯥꯝꯗꯒꯤ ꯀꯨꯀꯤꯁꯤꯡꯅ ꯐꯥꯖꯤꯟꯈꯤꯕ ꯅꯨꯄꯤ ꯑꯉꯥꯡ ꯌꯥꯎꯅ ꯄꯨꯟꯅ ꯃꯤꯑꯣꯏ 6 ꯑꯁꯤꯒꯤ ꯃꯇꯥꯡꯗ ꯉꯁꯤ ꯅꯨꯡꯊꯤꯜ ꯖꯤꯔꯤꯕꯥꯝꯗ ꯁ꯭ꯇꯨꯗꯦꯟꯠ ꯐꯣꯔꯝꯒ ꯃꯍꯥꯛꯀ ꯌꯥꯎꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯎꯅꯈꯤ꯫ ꯃꯗꯨꯗ ꯃꯍꯥꯛꯀꯤ ꯃꯃꯥ, ꯃꯆꯦ, ꯃꯅꯥꯎꯅꯨꯄꯤ ꯑꯃꯗꯤ ꯑꯉꯥꯡ 3 ꯑꯗꯨ ꯀꯨꯀꯤꯁꯤꯡꯒꯤ ꯃꯈꯨꯠꯇ ꯇꯦꯛꯇ ꯀꯥꯏꯗꯅ ꯊꯥꯗꯣꯛꯅꯕ ꯅꯨꯃꯤꯠ ꯑꯃꯇꯪ ꯄꯤꯕꯤꯌꯨ ꯍꯥꯏꯅ ꯍꯥꯏꯖꯈꯤ꯫ ꯃꯈꯣꯏ 6 ꯑꯗꯨ ꯊꯥꯗꯣꯛꯄꯤꯅꯕ ꯃꯇꯝ ꯑꯃꯠꯇ ꯍꯥꯏꯕꯤꯌꯨ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯗ ꯐꯣꯡꯗꯣꯛꯂꯨꯕꯗ ꯃꯍꯥꯛꯅ ꯑꯩꯗꯤ ꯂꯥꯏꯁꯨ ꯅꯠꯇꯦ, ꯀꯃꯥꯏꯅ ꯉꯝꯗꯣꯏꯅꯣ ꯍꯥꯏꯅ ꯍꯥꯏꯔꯛꯄꯗ ꯊꯃꯣꯏ ꯁꯣꯛꯅ ꯄꯦꯟꯗꯕ ꯐꯣꯡꯗꯣꯛꯈꯤ꯫ ꯃꯅꯤꯄꯨꯔꯗ ꯂꯩꯔꯤꯕ ꯃꯤꯌꯥꯝ ꯈꯨꯗꯤꯡꯃꯛꯅ ꯃꯐꯝ ꯈꯪꯗ꯭ꯔꯤꯕꯤ ꯅꯨꯄꯤ ꯑꯉꯥꯡ ꯃꯈꯣꯏ 6 ꯄꯨꯟꯅ ꯑꯊꯨꯕ ꯃꯇꯝ ꯊꯥꯗꯣꯛꯄꯤꯔꯛꯅꯕ ꯑꯃꯨꯛꯇ ꯍꯣꯠꯅꯃꯤꯟꯅꯁꯤ ꯍꯥꯏꯅ ꯏꯕꯦꯟꯅꯥꯎꯕꯤꯅ ꯑꯄꯤꯜ ꯇꯧꯔꯗꯨꯅ ꯀꯨꯀꯤ ꯃꯤꯂꯤꯇꯦꯟꯠꯁꯤꯡꯅ ꯐꯥꯖꯤꯟꯈꯤꯕ ꯅꯨꯃꯤꯠ 4ꯅꯤ ꯁꯨꯔꯕ ꯐꯥꯎꯕꯗ ꯁꯤꯕ ꯆꯪꯕ ꯃꯐꯝ ꯈꯪꯗꯅ ꯂꯩꯔꯤꯕ ꯃꯈꯣꯏ 6ꯄꯨ ꯃꯤꯑꯣꯏꯕꯒꯤ ꯃꯤꯅꯨꯡꯁꯤ ꯌꯦꯡꯕꯤꯔꯒ ꯀꯟꯗꯤꯁꯟ ꯑꯃꯠꯇ ꯌꯥꯎꯗꯅ ꯑꯊꯨꯕꯗ ꯊꯥꯗꯣꯛꯄꯤꯔꯛꯎ꯫ ꯑꯁꯥꯝꯒꯤ ꯂꯩꯀꯥꯏ ꯑꯗꯨꯗ CRPF
ngaktu na leiribani makhoi gi mamang da kuki sing na maitai tara phaduna pukhibada karimata tawbangam hongdaba haibasi yamna laibak thibani pigliba angang ahumduna karam leiramgani nupi sing anduna phattaba kuki sing na kari tarumgani haina khanbada leitapam khangdre ingraba matam asida mapi marol fajana yaukide makoi bukaram leiramgani khanbada leitapam khangdre ima ise inau nupi amasung pigliba angang ahum aduda tekta kaidina halakpa adu tabu khauran ngaijari makoi gi wakhalda tumba chaba changdre अखोगी मतंग पांगबिनबा मणिपुर मियाम नतना कना अमत लेत्रे हाइना इनाउबिना कमन कम पौदमखी मरा पाइबी चा कयाना सरुक यादुन चटखिबा नुमिदांगी रैली खोंचत अदु हैरोक गेट तगी हौरगा हैरोक लितान फाउ चटकी खोंचत अदु दा मरा लेजद्रबा हैरोय अमदि मिचम खुदकता स्टेट अमदि सेंट्रल फोर्स न लेंगा थादो कदबनी मिचम फाखरक लेंगा न तुमिना लेसिनबगी तौन यानिंगदे अथु मतमदा मिचम तरुक असोय अंगाम याउदना थादो कदबनी हाइबना सिंगबा तोन तोनबा खोलाउसिंग लाउकी